ꯑꯩꯈꯣꯏ ꯉꯁꯤꯁꯦ ꯌꯥꯝ ꯅꯨꯡꯉꯥꯏꯕ ꯄꯥꯎ ꯑꯃ ꯂꯩꯔꯦ꯫ ꯅꯨꯡꯉꯥꯏ ꯅꯨꯡꯉꯥꯏꯕ ꯄꯥꯎ ꯉꯥꯛꯇꯅꯤ ꯑꯩꯈꯣꯏꯒꯤ ꯁꯥꯇ꯭ꯔ ꯁꯥꯇ꯭ꯔꯤꯁꯤꯡꯅ ꯑꯩꯈꯣꯏꯒꯤ ꯁ꯭ꯀꯨꯜ ꯑꯣꯊꯣꯔꯤꯇꯤ ꯑꯃꯗꯤ ꯁ꯭ꯀꯨꯜꯒꯤ ꯁꯥꯇ꯭ꯔ ꯁꯥꯇ꯭ꯔꯤꯁꯤꯡꯁꯤꯗ ꯄꯤꯔꯤꯕ ꯃꯇꯝ ꯃꯇꯝꯒꯤ ꯑꯩꯈꯣꯏ ꯒꯚꯔꯟꯃꯦꯟꯠꯀꯤ ꯁꯥꯏꯠꯇꯒꯤ ꯄꯥꯡꯊꯣꯔꯛꯄ ꯁ꯭ꯀꯨꯜꯒ ꯃꯔꯤ ꯂꯩꯅꯕ ꯄ꯭ꯔꯣꯒ꯭ꯔꯥꯝꯁꯤꯡꯗ ꯑꯩꯈꯣꯏꯒꯤ ꯁ꯭ꯀꯨꯜꯅ ꯑꯌꯥꯝꯕ ꯃꯇꯝꯗ ꯑꯩꯈꯣꯏꯒꯤ ꯖꯣꯅꯦꯜ ꯂꯦꯚꯦꯜꯗ ꯑꯩꯈꯣꯏꯅ ꯄꯣꯖꯤꯁꯟ ꯂꯧꯔꯛꯄꯒꯤ ꯑꯗꯨꯒꯨꯝꯂꯕ ꯌꯥꯝ ꯅꯨꯡꯉꯥꯏꯔꯕ ꯄꯥꯎ ꯑꯃ꯫ ꯁꯦ ꯃꯃꯥꯡꯒꯤ ꯑꯩꯈꯣꯏ ꯑꯦꯄ꯭ꯔꯤꯜꯒꯤ ꯇꯥꯡ 30ꯗ ꯄꯥꯡꯊꯣꯛꯈꯤꯕ ꯑꯩꯈꯣꯏ ꯌꯣꯒ ꯑꯣꯂꯦꯝꯄꯤꯌꯥꯗ ꯍꯥꯏꯗꯅ ꯑꯩꯈꯣꯏ ꯀꯝꯄꯤꯇꯤꯁꯟ ꯑꯃ, ꯃꯦꯖꯔ ꯀꯝꯄꯤꯇꯤꯁꯟ ꯑꯃ ꯑꯩꯈꯣꯏ ꯌꯣꯒꯒꯤ ꯑꯣꯏꯅ ꯄꯥꯡꯊꯣꯛꯂꯤꯕ ꯑꯁꯤꯒꯤ ꯃꯥꯒꯤ ꯃꯥꯒꯤ ꯑꯩꯈꯣꯏ ꯁꯦꯂꯦꯛꯁꯟꯁꯦ ꯖꯣꯅꯦꯜ ꯂꯦꯚꯦꯜꯒꯤ, ꯁ꯭ꯇꯦꯠ ꯂꯦꯚꯦꯜꯒꯤ, ꯅꯦꯁꯅꯦꯜ ꯂꯦꯚꯦꯜꯒꯤ ꯑꯁꯨꯝ ꯑꯁꯨꯝ ꯄꯥꯡꯊꯣꯛꯄ ꯑꯗꯨꯒꯨꯝꯂꯕ ꯌꯥꯝꯅ ꯆꯥꯎꯕ ꯀꯝꯄꯤꯇꯤꯁꯟ ꯑꯃꯅꯤ꯫ ꯍꯥꯏꯔꯤꯕ ꯀꯝꯄꯤꯇꯤꯁꯟ ꯑꯁꯤꯗ ꯑꯩꯈꯣꯏ ꯖꯣꯅꯦꯜ ꯂꯦꯚꯦꯜꯒꯤ ꯀꯝꯄꯤꯇꯤꯁꯟꯗ ꯃꯥꯂꯣꯝ ꯃꯦꯒꯥ ꯍꯥꯏ ꯁ꯭ꯀꯨꯜꯒꯤ ꯁꯥꯇ꯭ꯔ ꯁꯥꯇ꯭ꯔꯤ ꯐꯅ ꯌꯥꯝꯅ ꯑꯩꯈꯣꯏ ꯄꯥꯔꯇꯤꯁꯤꯄꯦꯠ ꯇꯧꯋꯦ꯫ ꯑꯁꯤꯒꯨꯝꯂꯕ ꯄꯥꯔꯇꯤꯁꯤꯄꯦꯠ ꯇꯧꯔꯨꯕ ꯑꯁꯤꯗ ꯑꯩꯈꯣꯏ ꯄꯣꯖꯤꯁꯟ ꯂꯧꯔꯛꯈ꯭ꯔꯕ ꯁꯥꯇ꯭ꯔ ꯁꯥꯇ꯭ꯔꯤꯁꯤꯡ, ꯑꯩꯈꯣꯏꯒꯤ ꯁꯥꯇ꯭ꯔ ꯁꯥꯇ꯭ꯔꯤꯁꯤꯡꯒꯤ ꯃꯐꯝꯗ ꯑꯃꯨꯛꯇꯪ ꯂꯥꯎꯊꯣꯛꯆꯔꯛꯀꯦ꯫ ꯂꯣꯏꯅꯅ ꯃꯈꯣꯏꯗ ꯉꯁꯤ ꯑꯁꯤ ꯁ꯭ꯀꯨꯜꯒꯤ ꯃꯥꯏꯀꯩꯗꯒꯤ ꯑꯆꯝꯕ ꯃꯈꯣꯏꯅ ꯄꯣꯖꯤꯁꯟ ꯂꯧꯔꯛꯄꯒꯤ ꯊꯥꯒꯠꯄ ꯑꯣꯏꯅ ꯑꯆꯝꯕ ꯈꯨꯗꯣꯜ ꯑꯃ ꯑꯩꯈꯣꯏ ꯈꯨꯠꯁꯤꯟꯅꯒꯦ ꯍꯥꯏꯗꯅ ꯊꯧꯔꯥꯡꯕꯅꯤ ꯀꯣ꯫ ꯑꯍꯥꯟꯕꯗ ꯁꯦꯀꯦꯟꯗꯔꯤ ꯁꯦꯛꯁꯟꯗ ꯐꯥꯔꯁ ꯄꯣꯖꯤꯁꯟ ꯂꯧꯔꯛꯈ꯭ꯔꯕꯤ ꯀꯝꯄꯤꯇꯤꯇꯔꯁꯤꯡ ꯑꯗꯨꯗꯤ ꯐꯥꯔꯁ ꯄꯣꯖꯤꯁꯟꯗ PH ꯁꯤꯜꯚꯤꯌꯥ ꯗꯦꯕꯤ, ꯁꯦꯀꯦꯟ ꯄꯣꯖꯤꯁꯟꯗ S ꯔꯥꯅꯤ ꯗꯦꯕꯤ, ꯊꯥꯔꯠ ꯄꯣꯖꯤꯁꯟꯗ ꯑꯦꯜ ꯑꯏꯪꯕꯤ ꯆꯅꯨ꯫ ꯐꯣꯔꯠ ꯄꯣꯖꯤꯁꯟꯗ ꯑꯦꯝ ꯚꯦꯂꯦꯟꯇꯤꯅꯥ ꯗꯦꯕꯤ꯫ ꯁꯦꯀꯦꯟꯗꯔꯤ ꯁꯦꯛꯁꯟ ꯕꯣꯏꯁꯇ, ꯍꯧꯖꯤꯛꯀꯤ ꯂꯥꯎꯊꯣꯛꯈꯤꯕꯗꯨꯅ ꯒꯔꯜꯁꯅꯤ꯫ ꯁꯦꯀꯦꯟꯗꯔꯤ ꯁꯦꯛꯁꯟꯒꯤ ꯕꯣꯏꯁꯇ ꯐꯥꯔꯁ ꯄꯣꯖꯤꯁꯟ ꯄꯤ ꯕꯣꯅꯤ ꯁꯤꯡ, ꯁꯦꯀꯦꯟ ꯄꯣꯖꯤꯁꯟ ꯀꯦ ꯑꯩꯆ ꯂꯟꯆꯦꯟꯕ ꯃꯤꯇꯩ, ꯊꯥꯔꯠ ꯄꯣꯖꯤꯁꯟ ꯇꯤ ꯕꯤꯀꯥꯁ ꯁꯤꯡ꯫ ꯑꯗꯨꯒ ꯑꯄꯔ ꯄ꯭ꯔꯥꯏꯃꯥꯔꯤ ꯁꯦꯛꯁꯟꯗ ꯒꯔꯜꯁ, ꯑꯩꯈꯣꯏ ꯑꯄꯔ ꯄ꯭ꯔꯥꯏꯃꯥꯔꯤꯁꯤꯗ ꯅꯨꯄꯥꯁꯦ ꯀꯝꯄꯤꯇꯤꯁꯟꯁꯤꯗ ꯌꯥꯎꯕ ꯑꯃꯠꯇ ꯉꯝꯍꯧꯗ꯭ꯔꯦ, ꯈꯨꯗꯣꯡꯆꯥꯗꯕꯗꯒꯤ ꯍꯥꯏꯇꯥꯔꯦ꯫ ꯑꯩꯈꯣꯏ ꯃꯊꯪꯗꯗꯤ ꯅꯨꯄꯥ ꯃꯆꯥꯁꯤꯡ ꯌꯥꯎꯅꯅꯕ ꯀꯟꯅ ꯍꯣꯠꯅꯁꯤ꯫ ꯅꯨꯄꯤ ꯀꯥꯡꯂꯨꯞꯇ ꯐꯥꯔꯁ ꯄꯣꯖꯤꯁꯟ ꯂꯧꯔꯛꯈ꯭ꯔꯕꯤ ꯅꯤꯡꯊꯤꯕꯤ, ꯀ꯭ꯂꯥꯁ 8꯫ ꯁꯦꯀꯦꯟ ꯄꯣꯖꯤꯁꯟ ꯄꯤ ꯑꯩꯆ ꯑꯣꯂꯤꯕꯤꯌꯥ, ꯀ꯭ꯂꯥꯁ 8꯫ ꯊꯥꯔꯠ ꯄꯣꯖꯤꯁꯟ ꯑꯥꯔꯇꯤꯅꯥ, ꯀ꯭ꯂꯥꯁ 7꯫ ꯍꯥꯏꯔꯤꯕ ꯁꯥꯇ꯭ꯔ ꯁꯥꯇ꯭ꯔꯤꯁꯤꯡ ꯑꯁꯤꯅ ꯄꯥꯡꯊꯣꯛꯈ꯭ꯔꯤꯕ ꯖꯣꯅꯦꯜ ꯂꯦꯚꯦꯜꯒꯤ ꯌꯣꯒ ꯑꯣꯂꯦꯝꯄꯤꯌꯥꯠ ꯑꯗꯨꯗ ꯄꯣꯖꯤꯁꯟ ꯂꯧꯔꯛꯈ꯭ꯔꯕꯁꯤꯡꯅꯤ꯫ ꯇꯤ ꯑꯩꯆ ꯁꯤꯜꯚꯤꯌꯥ, ꯃꯥꯁꯦ ꯍꯟꯗꯛ HSLC exam ꯊꯥꯈꯤꯕ ꯁ꯭ꯀꯨꯜ ꯑꯁꯤꯒꯤ ꯁꯥꯇ꯭ꯔ꯫ ꯁꯥꯇ꯭ꯔꯤꯅꯤ꯫ ꯃꯉꯣꯟꯗ ꯁ꯭ꯀꯨꯜ ꯑꯁꯤꯒꯤ ꯍꯦꯗ ꯃꯤꯁꯇ꯭ꯔꯦꯁꯅ ꯈꯨꯗꯣꯜ ꯑꯁꯤ ꯇꯝꯕꯤꯅꯕ ꯅꯣꯜꯂꯨꯛꯆꯔꯤ꯫ ꯃꯊꯪꯗ ꯑꯦꯁ ꯔꯥꯅꯤ ꯗꯦꯕꯤ, ꯑꯦꯁ ꯔꯥꯅꯤ꯫ ꯑꯩ ꯅꯥꯎꯔꯦꯝ ꯀꯦꯁꯣꯔ ꯀꯨꯃꯥꯔ, ꯁ꯭ꯀꯨꯜ ꯑꯁꯤꯒꯤ ꯃꯇꯝ ꯄꯨꯝꯅꯃꯛꯇ ꯁ꯭ꯀꯨꯜ ꯑꯁꯤ ꯆꯥꯎꯈꯠꯅꯅꯕ ꯍꯣꯠꯅꯕꯗ ꯑꯆꯧꯕ ꯊꯧꯗꯥꯡ ꯂꯧꯔꯤꯕ ꯏꯅꯥꯎ ꯑꯁꯤꯅ ꯔꯥꯅꯤꯗ ꯑꯆꯝꯕ ꯈꯨꯗꯣꯜ ꯇꯝꯕꯤꯅꯕ ꯅꯤꯡꯁꯤꯡꯖꯔꯤ꯫ ꯂꯣꯏꯅꯅ ꯃꯍꯥꯛꯁꯦ ꯑꯩꯈꯣꯏ SMTCꯒꯤ ꯀꯟꯚꯦꯅꯔ ꯑꯣꯏꯅꯁꯨ ꯌꯥꯎꯕꯤꯕꯅꯤ꯫ ꯃꯊꯪꯗ ꯑꯦꯜ ꯑꯏꯪꯕꯤ꯫ ꯑꯦꯜ ꯑꯏꯪꯕꯤ, ꯑꯣꯖꯥ ꯁꯨꯖꯥꯇꯥꯅ ꯃꯊꯪꯒꯤ ꯑꯏꯪꯕꯤꯒꯤ ꯄ꯭ꯔꯥꯏꯖꯁꯤ ꯄꯤꯕꯤꯅꯕ ꯅꯣꯜꯂꯨꯛꯆꯔꯤ꯫ ꯃꯊꯪꯗ ꯑꯦꯝ ꯚꯦꯂꯦꯟꯇꯤꯅꯥ꯫ ꯑꯦꯝ ꯚꯦꯂꯦꯟꯇꯤꯅꯥꯗ ꯑꯣꯖꯥ ꯁꯟꯖꯤꯇꯥꯅ ꯑꯆꯝꯕ ꯈꯨꯗꯣꯜ ꯈꯨꯠꯁꯤꯟꯅꯕꯤꯅꯕ ꯅꯣꯜꯂꯨꯛꯆꯔꯤ꯫ ꯃꯊꯪꯗ ꯁꯦꯀꯦꯟꯗꯔꯤ ꯁꯦꯛꯁꯟ ꯕꯣꯏꯁꯇ ꯐꯥꯔꯁ ꯄꯣꯖꯤꯁꯟ ꯂꯧꯔꯛꯈ꯭ꯔꯕ ꯄꯤ ꯕꯣꯅꯤ ꯁꯤꯡ꯫ ꯑꯣꯖꯥ ꯏꯃꯥ ꯄꯤ ꯕꯣꯅꯤꯗ ꯑꯆꯝꯕ ꯈꯨꯗꯣꯜ ꯑꯁꯤ ꯈꯨꯠꯁꯤꯟꯅꯕꯤꯅꯕ ꯅꯣꯜꯂꯨꯛꯆꯔꯤ꯫ ꯄꯤ ꯕꯣꯅꯤ, ꯐꯨꯔꯤꯠꯈꯥꯎ ꯍꯣꯡꯒꯅꯨ꯫ ꯃꯊꯪꯗ ꯁꯦꯀꯦꯟ ꯄꯣꯖꯤꯁꯟ ꯇꯥꯔꯛꯈ꯭ꯔꯕ KH ꯂꯟꯆꯦꯟꯕ ꯃꯤꯇꯩ꯫ KH ꯂꯟꯆꯦꯟꯕ ꯃꯤꯇꯩꯗ ꯑꯣꯖꯥ ꯏꯕꯦꯀꯧꯅ ꯑꯆꯝꯕ ꯈꯨꯗꯣꯜ ꯈꯨꯠꯁꯤꯟꯅꯕꯤꯅꯕ ꯅꯣꯜꯂꯨꯛꯆꯔꯤ꯫ ꯃꯊꯪꯗ ꯊꯥꯔꯠ ꯄꯣꯖꯤꯁꯟ, T Bikash ꯁꯤꯡ꯫ ꯕꯤꯀꯥꯁꯇ ꯑꯆꯝꯕ ꯈꯨꯗꯣꯜ ꯇꯝꯕꯤꯅꯕ ꯑꯣꯖꯥ ꯁꯣꯐꯤꯌꯥ ꯀꯧꯁꯤꯟꯖꯔꯤ꯫ ꯑꯣꯖꯥ ꯁꯣꯐꯤꯌꯥꯗ ꯅꯣꯜꯂꯨꯛꯅ ꯅꯤꯡꯁꯤꯡꯖꯔꯤ꯫ ꯑꯄꯔ ꯄ꯭ꯔꯥꯏꯃꯥꯔꯤ ꯁꯦꯛꯁꯟꯗ ꯑꯩꯈꯣꯏ ꯅꯨꯄꯤ ꯃꯆꯥꯁꯤꯡ ꯈꯛꯇꯪ ꯑꯩꯈꯣꯏ ꯄꯥꯔꯇꯤꯁꯤꯄꯦꯠ ꯇꯧꯖꯩ꯫ ꯅꯨꯄꯤ ꯃꯆꯥꯁꯤꯡ ꯑꯗꯨꯗꯤ ꯑꯍꯥꯟꯕꯃꯛꯇꯗ ꯐꯥꯔꯁ ꯄꯣꯖꯤꯁꯟ ꯂꯧꯔꯛꯈ꯭ꯔꯕꯤ ꯅꯤꯡꯊꯤꯕꯤ L, class 8꯫ ꯅꯤꯡꯊꯤꯕꯤ ꯂꯥꯛꯇ꯭ꯔꯤꯕ꯭ꯔꯥ? ꯅꯤꯡꯊꯤꯕꯤ, ꯁ꯭ꯀꯨꯜ ꯑꯁꯤꯒꯤ ꯑꯣꯖꯥ ꯁꯣꯚꯥꯆꯟꯗ꯭ꯔꯒꯤ ꯃꯆꯥꯅꯨꯄꯤ ꯅꯤꯡꯊꯤꯕꯤ꯫ ꯁꯦꯀꯦꯟ ꯄꯣꯖꯤꯁꯟ ꯇꯥꯔꯛꯈ꯭ꯔꯕꯤ PH ꯑꯣꯂꯤꯕꯤꯌꯥ, ꯀ꯭ꯂꯥꯁ 8꯫ PH ꯑꯣꯂꯤꯕꯤꯌꯥꯗ ꯍꯦꯗ ꯃꯤꯁꯇ꯭ꯔꯦꯁꯅ ꯑꯆꯝꯕ ꯈꯨꯗꯣꯜ ꯑꯁꯤ ꯈꯨꯠꯁꯤꯟꯅꯕꯤꯅꯕ ꯅꯤꯡꯁꯤꯡꯖꯔꯤ꯫ ꯊꯥꯔꯠ ꯄꯣꯖꯤꯁꯟ, ꯑꯥꯔꯇꯤꯅꯥ, ꯀ꯭ꯂꯥꯁ 7꯫ ꯑꯥꯔꯇꯤꯅꯥ, ꯀ꯭ꯂꯥꯁ 7, ꯑꯥꯔꯇꯤꯅꯥ꯫ ꯑꯥꯔꯇꯤꯅꯥꯗ ꯑꯣꯖꯥ ꯏꯕꯦꯀꯧꯅ ꯃꯅꯥ ꯑꯁꯤ ꯈꯨꯠꯁꯤꯟꯅꯕꯤꯅꯕ ꯅꯤꯡꯁꯤꯡꯖꯔꯤ꯫ ꯁꯥꯇ꯭ꯔ ꯁꯥꯇ꯭ꯔꯤꯁꯤꯡꯒꯤ ꯁ꯭ꯀꯨꯜ ꯁ꯭ꯀꯨꯜ ꯑꯁꯤꯅ ꯑꯆꯝꯕ ꯈꯨꯗꯣꯜ ꯇꯝꯕ ꯂꯣꯏꯁꯤꯟꯈ꯭ꯔꯕ ꯃꯇꯨꯡꯗ, ꯑꯩꯈꯣꯏ ꯈ꯭ꯋꯥꯏꯅ ꯊꯣꯏꯗꯣꯛ ꯍꯦꯟꯗꯣꯛꯅ ꯑꯁꯤꯒꯨꯝꯂꯕ ꯌꯣꯒ ꯑꯣꯂꯦꯝꯄꯤꯌꯥꯠ ꯑꯁꯤꯒꯤ ꯑꯁꯤꯒꯨꯝꯂꯕ ꯄꯣꯖꯤꯁꯟꯁꯤꯡ ꯂꯧꯔꯛꯅꯅꯕ ꯍꯣꯠꯅꯕꯗ ꯌꯥꯝꯅ ꯆꯥꯎꯅ ꯊꯧꯗꯥꯡ ꯂꯧꯕꯤꯔꯤꯕꯤ ꯁ꯭ꯀꯨꯜ ꯑꯁꯤꯒꯤ ꯑꯩꯈꯣꯏ ꯑꯣꯖꯥ, ꯍꯥꯟꯅ ꯍꯦꯗ ꯃꯤꯁꯇ꯭ꯔꯦꯁ ꯑꯣꯏꯕꯤꯔꯝꯕꯤ ꯑꯣꯖꯥ ꯁꯨꯖꯥꯇꯥ, ꯑꯣꯖꯥ ꯁꯨꯖꯥꯇꯥꯒꯤ ꯑꯆꯧꯕ ꯈꯨꯗꯣꯜ ꯑꯗꯨꯅ, ꯃꯥꯅ ꯍꯣꯠꯅꯖꯕ ꯑꯗꯨꯅ ꯃꯔꯝ ꯑꯣꯏꯔꯀꯥꯟꯗ ꯑꯩꯈꯣꯏ ꯁꯥꯇ꯭ꯔ ꯁꯥꯇ꯭ꯔꯤꯁꯤꯡ ꯑꯁꯤꯅ ꯑꯁꯤꯒꯨꯝꯂꯕ ꯀꯝꯄꯤꯇꯤꯁꯟ ꯑꯁꯤꯗ ꯃꯅꯥ ꯌꯥꯝꯅ ꯂꯧꯕ ꯉꯝꯃꯛꯄ ꯑꯁꯤꯒꯤꯗꯃꯛꯇ ꯑꯩꯈꯣꯏ ꯄꯨꯝꯅꯃꯛꯅ ꯑꯣꯖꯥ ꯁꯨꯖꯥꯇꯥꯕꯨ ꯊꯥꯒꯠꯄ ꯑꯣꯏꯅ ꯉꯁꯤꯒꯤ ꯊꯧꯔꯝ ꯑꯁꯤꯗ ꯑꯣꯖꯥ ꯍꯦꯗ ꯃꯤꯁꯇ꯭ꯔꯦꯁꯅ ꯑꯣꯖꯥ ꯁꯨꯖꯥꯇꯥꯗ ꯑꯉꯝꯕ ꯑꯆꯝꯕ ꯈꯨꯗꯣꯜ ꯑꯃꯈꯛ ꯇꯝꯕꯤꯒꯅꯤ꯫ ꯂꯦꯡꯁꯤꯟꯕꯤꯔꯛꯁꯤ ꯑꯣꯖꯥ ꯍꯦꯗ ꯃꯤꯁꯇ꯭ꯔꯦꯁ ꯑꯃꯗꯤ ꯑꯣꯖꯥ ꯁꯨꯖꯥꯇꯥ꯫ ꯑꯍꯥꯎꯕ ꯈꯨꯕꯥꯛ ꯈꯨꯁꯦ꯫ ꯑꯩꯈꯣꯏ ꯁꯥꯇ꯭ꯔ ꯁꯥꯇ꯭ꯔꯤ ꯄꯨꯝꯅꯃꯛ ꯑꯣꯖꯥ ꯁꯨꯖꯥꯇꯥꯒꯤ ꯍꯣꯠꯅꯖꯃꯜ, ꯑꯣꯖꯥ ꯁꯨꯖꯥꯇꯥꯅ ꯁꯥꯇ꯭ꯔ ꯁꯥꯇ꯭ꯔꯤꯁꯤꯡꯗ ꯄꯤꯕ ꯑꯆꯧꯕ ꯈꯨꯗꯣꯜ ꯑꯗꯨꯒꯤꯗꯃꯛꯇ ꯃꯥꯏ ꯄꯥꯛꯂꯛꯄ꯫ Thank you. ꯊꯥꯒꯠꯆꯔꯤ꯫ Good morning, my dear students. ꯉꯁꯤ ꯑꯣꯖꯥ ꯁꯨꯖꯥꯇꯥꯅ ꯑꯁꯨꯛꯀꯤ ꯃꯇꯤꯛ ꯐꯖꯅ ꯇꯥꯛꯄꯤ ꯇꯝꯕꯤꯗꯅ ꯅꯣꯏꯅ ꯌꯣꯒꯒꯤ ꯃꯔꯝꯗ ꯌꯥꯝꯅ ꯍꯩꯕ, ꯍꯩꯊꯣꯏꯕ ꯁꯤꯡꯊꯣꯏꯕ ꯑꯣꯏꯗꯅ ꯖꯣꯅꯦꯜ ꯂꯦꯚꯦꯜꯗ ꯅꯣꯏꯅ ꯄ꯭ꯔꯥꯏꯖ ꯃꯌꯥꯝ ꯂꯧꯔꯛꯄꯁꯦ ꯌꯥꯝ ꯁꯥꯊꯤꯅ ꯅꯨꯡꯉꯥꯏ꯫ ꯑꯣꯖꯥꯁꯤꯡꯒꯤ ꯃꯥꯏꯀꯩꯗꯒꯤꯀꯣ ꯌꯥꯝ ꯊꯤꯅ ꯍꯔꯥꯎꯕ ꯐꯣꯡꯗꯣꯛꯏ꯫ ꯑꯗꯨꯅ ꯑꯅꯧꯕ, ꯍꯧꯖꯤꯛ ꯍꯥꯟꯅ ꯌꯣꯒ ꯁꯥꯟꯅꯗꯕ ꯑꯉꯥꯡ ꯑꯇꯩ ꯑꯇꯩ ꯀ꯭ꯂꯥꯁꯇ ꯌꯥꯎꯔꯤꯕꯁꯤꯡꯁꯨ ꯅꯣꯏ ꯆꯦꯆꯦ ꯍꯣꯏ, ꯗꯗꯥ ꯍꯣꯏꯁꯤꯡꯅ ꯁꯨꯃꯥꯏꯅ ꯄ꯭ꯔꯥꯏꯖꯀ ꯂꯧꯔꯛꯏ, ꯁꯨꯃꯥꯏꯅ ꯂꯧꯅꯅꯕ ꯀꯣ ꯌꯥꯝꯅ ꯀꯟꯅ ꯍꯣꯠꯅꯃꯤꯟꯅꯁꯤ꯫ ꯅꯣꯏꯁꯨ ꯌꯣꯒ ꯖꯣꯏꯟ ꯇꯧꯁꯜꯂꯨ꯫ ꯃꯦꯗꯥꯝ ꯁꯨꯖꯥꯇꯥꯒꯤ ꯃꯈꯥꯗ ꯑꯗꯨꯝ ꯌꯣꯒ ꯍꯦꯛ ꯁꯥꯟꯅꯔꯕ ꯅꯣꯏ ꯐꯥꯁ ꯇꯥꯗꯅꯤꯡꯉꯥꯏ ꯋꯥ ꯂꯩꯇꯦ, ꯁꯦꯀꯦꯟ ꯇꯥꯗꯅꯤꯡꯉꯥꯏ ꯋꯥ ꯂꯩꯇꯦ꯫ ꯃꯦꯗꯥꯝ ꯁꯨꯖꯥꯇꯥꯅ ꯇꯥꯛꯄꯁꯦ ꯐꯖꯅ ꯇꯥꯛꯄꯤ ꯇꯝꯕꯤꯔꯀꯥꯟꯗ ꯐꯖꯅ ꯁꯨꯃꯥꯏꯅ ꯇꯧꯔꯛꯄꯁꯦ ꯑꯩꯈꯣꯏ ꯌꯥꯝ ꯁꯥꯊꯤꯅ ꯅꯨꯡꯉꯥꯏꯕ ꯐꯣꯡꯗꯣꯛꯆꯔꯤ꯫ ꯃꯦꯗꯥꯝ ꯁꯨꯖꯥꯇꯥ, Once again, thank you very much. ꯑꯗꯨꯒ ꯌꯥꯝ ꯅꯨꯡꯉꯥꯏꯕ ꯍꯔꯥꯎꯕꯁꯨ ꯐꯣꯡꯗꯣꯛꯆꯔꯤ꯫ ꯑꯩꯈꯣꯏꯅ ꯁꯤ ꯄꯨꯝꯅꯃꯛꯁꯤ ꯑꯩꯈꯣꯏꯒꯤ ꯁ꯭ꯀꯨꯜꯕꯨ ꯌꯥꯝꯅ ꯊꯧꯗꯥꯡ ꯌꯥꯝꯅ ꯆꯥꯎꯅ ꯂꯧꯕꯤꯔꯤꯕ ꯑꯩꯈꯣꯏꯒꯤ ꯃꯦꯗꯥꯝ ꯗꯃꯦꯟꯇꯤꯕꯨꯁꯨ ꯁ꯭ꯀꯨꯜꯁꯤꯒꯤꯗꯃꯛꯇ ꯍꯣꯠꯅꯕꯤꯔꯤꯕ ꯀꯗꯥꯏꯗ ꯑꯋꯥꯠ ꯑꯄꯥ ꯃꯦꯟꯈꯠꯄꯤꯗꯨꯅ ꯄꯨꯝꯅꯃꯛ, ꯃꯥꯏꯀꯩ ꯄꯨꯝꯅꯃꯛꯇ ꯌꯦꯡꯁꯤꯟꯕꯤꯗꯨꯅ ꯊꯧꯗꯥꯡ ꯑꯆꯧꯕ ꯂꯧꯕꯤꯔꯒ ꯑꯁꯤꯒꯨꯝꯕ ꯁ꯭ꯀꯨꯜꯒꯤ ꯑꯣꯏꯕ ꯃꯥꯏ ꯄꯥꯛꯄ ꯄꯨꯔꯛꯄꯁꯦ, ꯑꯁꯤꯒꯤꯗꯃꯛꯇꯁꯨ ꯑꯩꯈꯣꯏꯅ ꯁ꯭ꯇꯥꯐꯀꯤ ꯃꯥꯏꯀꯩꯗꯒꯤ, ꯃꯍꯩꯔꯣꯏꯁꯤꯡꯒꯤ ꯃꯥꯏꯀꯩꯗꯒꯤ ꯑꯩꯍꯥꯛꯅ ꯃꯍꯨꯠ ꯁꯤꯟꯖꯔꯒ ꯃꯦꯗꯥꯝ ꯗꯃꯦꯟꯇꯤ, ꯑꯩꯈꯣꯏꯒꯤ ꯃꯦꯗꯥꯝ ꯍꯦꯗ ꯃꯤꯁꯇ꯭ꯔꯦꯁ CH ꯗꯃꯦꯟꯇꯤꯕꯨ ꯉꯝꯈꯩ ꯂꯩꯇꯅ ꯑꯃꯨꯛꯀꯁꯨ ꯊꯥꯒꯠꯄ ꯐꯣꯡꯗꯣꯛꯆꯔꯤ꯫ Thank you all. ꯗ ꯄꯥꯡꯊꯣꯛꯎꯔꯤꯕꯁꯤ ꯗꯤꯁꯇ꯭ꯔꯤꯛ ꯂꯦꯚꯦꯜ ꯀꯣ, ꯗꯤꯁꯇ꯭ꯔꯤꯛ ꯂꯦꯚꯦꯜꯗꯒꯤ ꯐꯥꯔꯁ, ꯁꯦꯀꯦꯟ, ꯊꯥꯔꯠ, ꯐꯣꯔꯠ ꯐꯥꯎꯁꯤ ꯁꯦꯂꯦꯛꯁꯟ ꯇꯧꯔꯒ ꯁ꯭ꯇꯦꯠ ꯂꯦꯚꯦꯜꯗ ꯄꯨꯈꯠꯀꯗꯣꯏꯅꯤ꯫ ꯁ꯭ꯇꯦꯠ ꯂꯦꯚꯦꯜꯒꯤꯗꯒꯤ ꯑꯃꯨꯛ ꯅꯦꯁꯅꯦꯜ ꯂꯦꯚꯦꯜꯒꯤꯗꯃꯛꯇ ꯁꯦꯂꯦꯛꯁꯟ ꯇꯧꯗꯣꯔꯤꯅꯤ꯫ ꯑꯗꯨꯅ ꯑꯩꯈꯣꯏꯅ ꯐꯥꯔꯁ, ꯁꯦꯀꯦꯟ, ꯊꯥꯔꯠ, ꯐꯣꯔꯠ ꯇꯥꯔꯛꯏꯕ ꯑꯉꯥꯡꯁꯤꯡꯁꯤꯅ ꯀꯟꯅ ꯍꯣꯠꯅꯔꯀꯥꯟꯗ ꯑꯩꯈꯣꯏꯒꯤ ꯁ꯭ꯇꯦꯠ ꯂꯦꯚꯦꯜꯗꯨ ꯑꯗꯨꯁꯨ ꯃꯥꯏ ꯄꯥꯛꯄ ꯉꯝꯃꯀꯥꯟꯗ ꯅꯦꯁꯅꯦꯜ ꯂꯦꯚꯦꯜ ꯆꯠꯂꯒ ꯉꯝꯅꯅꯕ ꯀꯟꯅ ꯍꯣꯠꯅꯁꯤ ꯍꯥꯏꯕꯁꯤꯅꯤ ꯃꯦꯗꯥꯝꯅ ꯍꯥꯏꯅꯤꯡꯉꯤꯁꯦ꯫ ꯃꯗꯨꯗ ꯑꯩꯈꯣꯏꯅ ꯄꯥꯡꯕ ꯌꯥꯕ ꯃꯇꯦꯡ ꯌꯥꯔꯤꯈꯩ ꯄꯥꯡꯅꯅꯕ ꯍꯣꯠꯅꯒꯅꯤ꯫ ꯑꯗꯨꯒ ꯁꯤꯗ ꯅꯠꯇꯅ ꯑꯩꯅ ꯑꯇꯣꯞ ꯑꯇꯣꯞꯄ ꯏꯚꯦꯟ ꯀꯌꯥꯗꯁꯨ ꯀꯣ, ꯑꯩꯈꯣꯏꯒꯤ ꯁꯄꯣꯁ ꯐꯨꯠꯕꯣꯜ ꯍꯥꯏꯔꯦꯗꯅ, ꯐꯨꯠꯕꯣꯜ ꯁꯥꯟꯅꯅꯕ ꯑꯉꯥꯡ ꯁꯦꯂꯦꯛꯁꯟ ꯇꯧꯅꯤ ꯍꯥꯏꯔꯒ ꯈꯥꯎ ꯑꯃ ꯄꯥꯏꯔ ꯍꯦꯛꯇ ꯆꯦꯟꯊꯣꯔꯛꯄ, ꯑꯗꯒꯤ ꯕꯦꯗꯃꯤꯟꯇꯟ ꯁꯥꯟꯅꯅꯤ ꯍꯥꯏꯔꯒꯁꯨ ꯍꯦꯛꯇ ꯀꯩꯅꯣꯝ ꯑꯩ ꯌꯥꯎꯒꯦ ꯌꯥꯎꯒꯦꯅ ꯄꯪꯆꯦꯟꯗ ꯆꯦꯜꯂꯛꯄ꯫ ꯑꯗꯨ ꯅꯠꯇꯕ ꯀꯦꯔꯣꯟꯒꯤ ꯈꯪꯗꯦ, ꯆꯦꯁꯀꯤ ꯈꯪꯗꯦ, ꯖꯦꯕꯂꯤꯟ ꯈꯪꯗꯦ ꯀꯣ, ꯗꯤꯁꯀꯁ ꯊ꯭ꯔꯣ ꯈꯪꯗꯦ, ꯂꯣꯏꯅꯃꯛ ꯄꯥꯔꯇꯤꯁꯤꯄꯦꯠ ꯇꯧꯅꯤꯡꯉꯤꯕ 100 ꯃꯤꯇꯔ ꯑꯦꯊꯂꯦꯇꯤꯛꯀꯤ, 200 ꯃꯤꯇꯔ, 400 ꯃꯤꯇꯔ ꯌꯥꯎꯅꯤꯡꯕ ꯑꯉꯥꯡꯁꯤꯡꯁꯨ ꯍꯥꯟꯅꯗꯒꯤ ꯄ꯭ꯔꯦꯛꯇꯤꯁ ꯇꯧꯔꯒ ꯑꯩꯈꯣꯏꯅ ꯄꯨꯊꯣꯛꯄꯗ ꯃꯥꯏ ꯆꯣꯞꯇꯅꯕ ꯍꯣꯠꯅꯁꯤ꯫ ꯀꯔꯤꯒꯨꯝꯕ ꯑꯗꯨꯒꯨꯝꯕ ꯏꯚꯦꯟꯠꯁꯤꯡꯁꯤꯁꯨ ꯂꯣꯏꯅ ꯀꯧꯔꯛꯑꯒꯗꯕꯅꯤ꯫ ꯗꯤꯁꯇ꯭ꯔꯤꯛ ꯂꯦꯚꯦꯜꯒꯤ ꯁꯦꯂꯦꯛꯁꯟ ꯇꯧꯅꯅꯕ ꯋꯥꯡꯒꯣꯏ ꯖꯣꯅꯦꯜꯅ ꯀꯧꯔꯛꯑꯒꯗꯕꯅꯤ꯫ ꯁꯤꯁꯤꯅ ꯃꯇꯝ ꯄꯨꯝꯅꯃꯛꯇ ꯑꯩꯈꯣꯏ ꯁꯣꯏꯗꯅ ꯌꯥꯎꯒꯗꯧꯔꯦ, ꯇꯣꯔꯅꯥꯃꯦꯟ ꯁꯣꯏꯗꯅ ꯊꯣꯛꯀꯗꯧꯔꯕꯅꯤ ꯈꯪꯗꯅ ꯂꯩꯔꯕꯅꯤꯅ, ꯍꯥꯟꯅ ꯃꯦꯗꯥꯝꯅꯁꯨ ꯃꯥꯡꯖꯧꯅꯅ ꯍꯥꯏꯔꯦ꯫ ꯑꯗꯨꯏꯗꯨꯅ ꯑꯩꯈꯣꯏ ꯀꯟꯅ ꯌꯨꯝꯗ ꯊꯣꯛꯅꯤꯡꯕ, ꯄꯥꯔꯇꯤꯁꯤꯄꯦꯠ ꯇꯧꯅꯤꯡꯕꯁꯤꯡꯗꯣ ꯉꯟꯇꯥꯅ ꯑꯩꯈꯣꯏꯒꯤ ꯄ꯭ꯔꯦꯛꯇꯤꯁ ꯇꯧꯗꯅ ꯍꯣꯠꯅꯍꯧꯔꯣꯕ꯫ ꯑꯗꯨꯒ ꯍꯟꯗꯛꯇꯤ ꯀꯔꯤꯒꯨꯝꯕ ꯖꯣꯅꯦꯜ ꯂꯦꯚꯦꯜꯗ ꯆꯠꯄ ꯇꯥꯔꯒꯁꯨ ꯑꯩꯈꯣꯏꯅ ꯁ꯭ꯀꯨꯜꯗꯒꯤ ꯁꯦꯂꯦꯛꯁꯟ ꯇꯧꯔꯒ ꯄꯨꯒꯅꯤ꯫ ꯅꯍꯥꯟꯒꯤꯗꯣ ꯌꯥꯝ ꯅꯨꯡꯉꯥꯏ꯫ ꯑꯗꯣ ꯃꯤ ꯑꯩꯈꯣꯏꯅ ꯊꯣꯛꯄ ꯉꯝꯍꯧꯗꯕ ꯍꯥꯏꯕꯕꯨ ꯑꯩꯈꯣꯏꯒꯤ ꯄ꯭ꯔꯥꯏꯃꯥꯔꯤ, ꯑꯄꯔ ꯄ꯭ꯔꯥꯏꯃꯥꯔꯤ ꯂꯦꯚꯦꯜꯗ ꯅꯨꯄꯥꯁꯤꯡꯒꯤ ꯇꯤꯝ ꯑꯃ ꯊꯥꯗꯣꯛꯄ ꯉꯝꯗꯦ꯫ ꯁꯤ ꯃꯇꯨꯡꯗꯗꯤ ꯑꯄꯔ ꯄ꯭ꯔꯥꯏꯃꯥꯔꯤ ꯁꯦꯛꯁꯟꯗ ꯅꯨꯄꯥ ꯃꯆꯥꯒꯤꯁꯨ ꯊꯣꯛꯄ ꯉꯝꯅꯅꯕ ꯍꯣꯠꯅꯁꯤ꯫ ꯑꯃꯠꯇ ꯆꯤꯠꯊꯗꯅ ꯊꯣꯛꯄ ꯉꯝꯅꯅꯕ ꯍꯣꯠꯅꯁꯤ꯫ ꯌꯥꯝ ꯅꯨꯡꯉꯥꯏ꯫ ꯅꯍꯥꯟ ꯁ꯭ꯇꯦꯖꯇ ꯊꯣꯛꯂꯛꯄ ꯃꯇꯝꯗ ꯄꯨꯛꯅꯤꯡꯗ ꯅꯨꯡꯉꯥꯏꯕ, ꯍꯔꯥꯎꯕ ꯄꯣꯛꯏ꯫ ꯃꯌꯥꯝꯗꯨ ꯌꯦꯡꯕꯗ ꯂꯥꯛꯏꯕ ꯃꯌꯥꯝꯗꯨꯗꯒꯤ ꯑꯩꯈꯣꯏꯒꯤ ꯃꯥꯂꯣꯝ ꯃꯦꯒꯒꯤ ꯁꯥꯇ꯭ꯔꯁꯤꯡꯅ ꯎꯠꯄ ꯃꯌꯥꯝꯗꯨ ꯎꯔꯒ ꯑꯩꯉꯣꯟꯗ ꯅꯨꯡꯉꯥꯏꯕ ꯑꯗꯨꯝ ꯈꯪꯉꯦ꯫ ꯑꯩꯈꯣꯏꯅ ꯁꯣꯏꯗꯅ ꯂꯣꯏꯅꯃꯛ ꯂꯧꯔꯅꯤ ꯍꯥꯏꯕꯁꯤ ꯑꯩ ꯑꯗꯨꯝ ꯎꯕꯗ ꯈꯪꯉꯦꯕ꯫ ꯑꯗꯨꯅ ꯃꯊꯪꯗꯁꯨ ꯑꯦꯅꯤ ꯏꯚꯦꯟ ꯈꯨꯗꯤꯡꯃꯛꯇꯁꯨ ꯁꯨꯃꯥꯏꯅ ꯑꯩꯈꯣꯏꯅ ꯂꯧꯒꯅꯤ ꯍꯥꯏꯕꯁꯤꯒꯤ ꯄꯥꯟꯗꯝ ꯑꯃꯗ ꯑꯩꯈꯣꯏ ꯆꯪꯁꯤꯟꯅꯕ ꯍꯣꯠꯅꯁꯦꯕ꯫ ꯚꯥꯞ ꯇꯥꯔꯕ꯭ꯔꯣ? ꯌꯥꯔꯦ, thank you. ꯅꯣꯏ ꯈꯨꯗꯤꯡꯃꯛ ꯌꯥꯝ ꯀꯨꯏꯅ ꯂꯦꯞꯃꯟꯈꯔꯦ, ꯂꯣꯏꯁꯤꯟꯅꯕ ꯇꯧꯔꯁꯤ꯫